ꯑꯩꯈꯣꯏ ꯉꯔꯥꯡꯁꯨ ꯑꯩꯈꯣꯏ DGꯒ ꯑꯗꯒꯤ ꯑꯩꯈꯣꯏ ꯋꯥꯔꯤ ꯀꯟꯅ ꯁꯥꯟꯅꯖꯔꯦ꯫ ꯃꯈꯣꯏ ꯑꯍꯨꯝꯈꯛ ꯐꯥꯈꯤꯕꯁꯦ, ꯑꯁꯤꯒꯤ ꯃꯇꯨꯡꯗ ꯑꯃꯨꯛ ꯐꯥꯕ ꯈꯣꯠꯄꯁꯤ ꯇꯧꯗꯅꯕ ꯑꯩꯈꯣꯏ ꯀꯟꯅ ꯋꯥꯔꯤ ꯁꯥꯟꯅꯖꯔꯤ꯫ ꯕꯠ ꯁ꯭ꯇꯤꯜ ꯑꯩꯈꯣꯏꯒꯤ ꯏꯟꯇꯦꯂꯤꯖꯦꯟꯁꯀꯤ ꯏꯟꯄꯨꯠꯇ ꯈꯨꯠꯂꯥꯏ ꯈꯔꯒ ꯂꯩꯔꯦ ꯍꯥꯏꯕ ꯑꯩꯈꯣꯏꯗ ꯄꯥꯎ ꯂꯩꯕꯀꯣ꯫ ꯑꯣꯜꯔꯦꯗꯤ DGꯗ ꯂꯩꯔꯦ, ꯑꯇꯣꯞ ꯑꯇꯣꯞꯄ ꯑꯦꯖꯦꯟꯁꯤ ꯃꯌꯥꯝ ꯑꯃꯗ ꯈꯨꯠꯂꯥꯏ ꯈꯔꯒ ꯂꯩꯔꯤꯕ, ꯚꯦꯂꯤꯗ ꯂꯩꯔꯤꯕꯁꯦ, ꯍꯧꯖꯤꯛ ꯄꯨꯊꯣꯛꯇ꯭ꯔꯒꯁꯨ ꯂꯣꯠꯂꯒ ꯂꯩꯔꯤꯕ ꯈꯨꯠꯂꯥꯏꯁꯤꯡꯁꯦ ꯑꯌꯥꯝꯕ ꯂꯣꯏꯅ ꯄꯤꯈꯠꯄꯤꯔꯛꯑꯣ, ꯂꯣꯏꯅ ꯈꯣꯝꯒꯠꯄꯤꯔꯛꯎ꯫ ꯑꯗꯨ ꯑꯣꯏꯔꯒꯗꯤ ꯑꯩꯈꯣꯏ ꯑꯃꯨꯛ ꯍꯟꯅ ꯐꯥꯗꯅꯕ, ꯏꯆꯥ ꯏꯁꯨꯁꯤꯡꯁꯤꯗ ꯗꯤꯁꯇꯔꯕ ꯇꯧꯗꯅꯕ ꯍꯥꯏꯗꯅ ꯑꯩꯈꯣꯏꯅ ꯑꯄꯤꯜ ꯑꯃꯁꯨ ꯃꯈꯣꯏꯗ ꯉꯔꯥꯡꯁꯨ ꯑꯩꯈꯣꯏ ꯀꯟꯅ ꯇꯧꯖꯔꯦ꯫ ꯉꯁꯤꯁꯨ ꯑꯃꯨꯛ ꯑꯩꯈꯣꯏ ꯋꯥꯔꯤ ꯁꯥꯟꯅꯖꯒꯅꯤ, ꯁꯣ ꯗꯦꯠ ꯃꯇꯨꯡꯗ ꯑꯃꯨꯛ ꯍꯟꯅ ꯑꯃꯨꯛ NIAꯅ ꯅꯠꯇ꯭ꯔꯒ CBIꯅ ꯅꯠꯇ꯭ꯔꯒ ꯑꯩꯈꯣꯏ ꯁ꯭ꯇꯦꯠ ꯄꯨꯂꯤꯁꯅ ꯐꯥꯕ ꯄꯨꯟꯕꯁꯤ ꯌꯥꯔꯤꯈꯩ ꯇꯧꯗꯅꯅꯕ꯫ ꯑꯗꯣ ꯉꯁꯥꯏ ꯑꯩꯅ ꯍꯥꯏꯖꯕꯗꯣ, ꯇꯝꯄꯥꯛꯁꯤꯗ ꯑꯩꯈꯣꯏ ꯁꯥꯟꯇꯤ ꯂꯩꯔꯕ, ꯇꯝꯄꯥꯛꯁꯤꯗ ꯈꯖꯤꯛꯇꯪ ꯏꯪ ꯇꯞꯄ ꯃꯇꯝꯗ ꯆꯤꯡꯒꯤ ꯂꯝꯕꯤ ꯆꯠꯄ ꯌꯥꯗꯗꯅ ꯈꯣꯠꯇꯗꯅ ꯋꯥꯅ ꯂꯩꯔꯤꯕꯁꯤꯡꯁꯤ ꯈꯖꯤꯛꯇꯪ ꯀꯣꯛꯄ ꯌꯥꯅꯅꯕ ꯍꯣꯠꯅꯒꯅꯤꯗꯅ ꯑꯩꯈꯣꯏꯒꯤ ꯑꯅꯧꯕ DGPꯁꯦ ꯃꯥ ꯊꯋꯥꯏ ꯌꯥꯎꯅ ꯇꯧꯖꯔꯤꯑꯕ꯫ ꯃꯥꯅ ꯉꯔꯥꯡꯃꯛꯁꯨ ꯑꯩꯈꯣꯏꯗ ꯍꯥꯏꯕꯤꯔꯛꯑꯦꯕ, ꯑꯩꯈꯣꯏ ꯇꯝꯄꯥꯛꯁꯤꯗ ꯈꯖꯤꯛꯇꯪꯕꯨ ꯏꯪꯉꯒꯗꯤ ꯇꯝꯄꯥꯛꯇ ꯂꯩꯔꯤꯕ ꯁꯦꯀ꯭ꯌꯨꯔꯤꯇꯤ ꯐꯣꯔꯁꯦꯁꯁꯤꯡꯁꯤ ꯆꯤꯡꯗ ꯂꯣꯏꯅ ꯊꯥꯒꯠꯂꯀꯥꯟꯗ ꯑꯣꯄꯔꯦꯁꯟ ꯇꯧꯔꯀꯥꯟꯗ ꯈꯨꯠꯂꯥꯏ ꯂꯣꯏꯅ ꯊꯥꯗꯣꯛꯍꯟꯕ꯫ ꯑꯣꯄꯔꯦꯁꯟ ꯇꯧꯕ ꯍꯥꯏꯗꯅ ꯃꯤ ꯍꯥꯠꯀꯦ ꯍꯥꯏꯕ ꯅꯠꯇꯕ, ꯃꯤ ꯐꯨꯒꯦ ꯍꯥꯏꯕꯗꯤ ꯅꯠꯇꯕ, ꯈꯨꯠꯂꯥꯏꯁꯤꯡꯁꯦ ꯊꯥꯗꯣꯛꯍꯜꯂ, ꯈꯨꯠꯂꯥꯏꯕꯨ ꯄꯥꯏꯗ꯭ꯔꯒꯗꯤ ꯑꯩꯈꯣꯏ ꯃꯤ ꯑꯃꯒ ꯑꯃꯒ ꯅꯨꯡꯁꯤꯅꯗꯕ, ꯑꯃꯒ ꯑꯃꯒ ꯍꯥꯠꯅ ꯁꯨꯅꯔꯤꯕꯁꯤ ꯂꯦꯞꯈꯤꯅꯤ ꯍꯥꯏꯕꯒꯤ ꯋꯥꯈꯜꯂꯣꯟꯗꯨꯗ ꯃꯥ ꯀꯟꯅ ꯍꯣꯠꯅꯖꯔꯤ꯫ ꯑꯗꯨꯅ ꯑꯩꯅ ꯑꯄꯤꯜ ꯇꯧꯖꯅꯤꯡꯕꯗꯤ ꯑꯩꯈꯣꯏ ꯌꯥꯔꯤꯈꯩ ꯇꯝꯄꯥꯛꯀꯤ ꯑꯦꯔꯤꯌꯥꯁꯤꯡꯁꯤꯗ ꯁꯥꯟꯇꯤ ꯃꯦꯟꯇꯦꯟ ꯇꯧꯅꯅꯕ, ꯁꯥꯟꯇꯤ ꯊꯝꯅꯅꯕ ꯍꯣꯠꯅꯔꯤꯕ ꯃꯈꯩ ꯑꯩꯈꯣꯏ ꯆꯤꯡꯒꯤ ꯑꯦꯔꯤꯌꯥꯁꯤꯡꯁꯤꯁꯨ ꯃꯁꯥꯅ ꯑꯗꯨꯝ ꯑꯩꯈꯣꯏ ꯑꯣꯄꯔꯦꯁꯟ ꯅꯤꯡꯊꯤꯖꯅ ꯇꯧꯔꯒ ꯁꯥꯟꯇꯤ ꯄꯨꯔꯛꯅꯕ ꯍꯣꯠꯅꯕꯗ ꯃꯥꯏ ꯄꯥꯛꯀꯅꯤ ꯍꯥꯏꯅ ꯑꯗꯨꯃꯥꯏꯅ ꯊꯝꯖꯅꯤꯡꯉꯤ꯫ Thank you.